ꯅꯠꯇ꯭ꯔꯒꯗꯤ ꯑꯩꯈꯣꯏꯅ ꯍꯣꯠꯅꯕ ꯃꯇꯝꯗ ꯀꯔꯤꯒꯨꯝꯕ ꯀꯥꯟꯗ ꯑꯦꯛꯖꯥꯝꯁꯦ ꯑꯍꯥꯟꯕ ꯑꯦꯇꯦꯝꯗ ꯀ꯭ꯂꯤꯌꯥꯔ ꯇꯧ ꯉꯝꯗ꯭ꯔꯦ ꯍꯥꯏꯔꯒꯁꯨ ꯅꯤꯡꯍꯟꯅꯕ ꯐꯥꯎꯔꯛꯑꯦ, ꯑꯩ ꯇꯣꯛꯑꯒꯦꯗ, ꯑꯇꯣꯞꯄ ꯑꯃ ꯂꯥꯏꯟ ꯑꯃ ꯆꯠꯂꯒꯦꯗ ꯀꯥꯏꯅ ꯈꯜꯂꯛꯄ ꯁꯝꯇꯥꯏꯝꯁ, ꯅꯠꯇ꯭ꯔꯒ ꯑꯩ ꯆꯍꯤ ꯌꯥꯔꯛꯇ꯭ꯔꯦ, ꯑꯗꯒꯤ ꯑꯁꯨꯝꯕꯒꯤ ꯇꯦꯟꯁꯟ ꯃꯌꯥꯝ ꯂꯩꯔꯛꯄꯀꯣ꯫ ꯑꯁꯤꯁꯦ ꯃꯣꯇꯤꯚꯦꯁꯟ ꯑꯃ ꯌꯥꯝ ꯆꯪꯉꯦ꯫ ꯃꯣꯇꯤꯚꯦꯁꯟꯁꯤꯃ ꯂꯣꯏꯅꯅ ꯍꯣꯠꯅꯔꯒꯗꯤ ꯑꯗꯨꯝ ꯁꯣꯏꯗꯅ ꯃꯥꯏ ꯄꯥꯛꯀꯅꯤ ꯍꯥꯏꯅ ꯈꯟꯖꯩ꯫ ꯑꯩꯍꯥꯛ ꯖꯤꯔꯤꯕꯥꯝꯒꯤ SDO ꯑꯣꯏꯅ ꯖꯣꯏꯟ ꯇꯧꯕꯁꯦ ꯉꯁꯤꯒ ꯊꯥꯔꯒ ꯅꯨꯃꯤꯠ 4-5ꯅꯤꯗ ꯉꯥꯏꯖꯔꯤ꯫ ꯃꯔꯝ ꯑꯁꯤꯅ ꯑꯩꯍꯥꯛꯄꯨ ꯑꯁꯤꯒꯨꯝꯕ ꯊꯧꯔꯝ ꯑꯁꯤꯗ ꯁꯔꯨꯛ ꯌꯥꯕꯤꯅꯕꯒꯤꯗꯃꯛ, ꯑꯩꯍꯥꯛꯄꯨ ꯏꯟꯚꯥꯏꯠ ꯇꯧꯕꯤꯔꯛꯄꯒꯤꯗꯃꯛ ꯁꯤꯟꯕꯤ ꯂꯥꯡꯕꯤꯔꯤꯕꯁꯤꯡꯕꯨ ꯑꯩꯅ ꯊꯥꯒꯠꯄ ꯑꯃꯁꯨꯡ ꯅꯨꯡꯉꯥꯏꯕ ꯐꯣꯡꯗꯣꯛꯆꯔꯤ꯫ ꯂꯣꯏꯅꯅ ꯑꯩꯅ ꯖꯤꯔꯤꯕꯥꯝꯗ ꯂꯥꯛꯄꯗꯒꯤ ꯑꯍꯥꯟꯕ ꯑꯦꯇꯦꯟ ꯇꯧꯕ ꯐꯣꯔꯃꯦꯜ ꯐꯪꯁꯟꯁꯨ ꯃꯁꯤꯅ ꯑꯣꯏꯖꯔꯤ꯫ ꯃꯇꯝꯅ ꯊꯦꯡꯖꯤꯜꯂꯛꯄꯅ, ꯑꯗꯒꯤ ꯑꯩꯒꯤ ꯇꯨꯡꯗ ꯉꯥꯡꯒꯗꯧꯕ ꯒꯦꯁꯁꯤꯡꯁꯨ ꯃꯌꯥꯝ ꯂꯩꯕꯅꯤꯅ ꯑꯩ ꯌꯥꯝ ꯇꯦꯟꯅ ꯊꯝꯖꯔꯒꯦ꯫ ꯃꯔꯨꯑꯣꯏꯅ ꯑꯩꯅ ꯄꯤꯖꯅꯤꯡꯕ ꯑꯦꯗꯚꯥꯏꯁꯇꯤ ꯁꯥꯇ꯭ꯔꯁꯤꯡꯗ ꯑꯣꯏꯅ ꯄꯤꯖꯔꯒꯦ꯫ ꯌꯥꯝ ꯇꯦꯟꯅ ꯕ꯭ꯔꯤꯐ ꯑꯣꯏꯅ ꯋꯥꯍꯩ ꯑꯃꯅꯤꯗ ꯊꯝꯖꯔꯝꯒꯦ꯫ ꯍꯧꯔꯛꯏꯕ ꯁꯥꯇ꯭ꯔꯁꯤꯡ, ꯉꯁꯤꯒꯤ ꯑꯦꯋꯥꯔꯗ ꯐꯪꯉꯤꯕ ꯑꯉꯥꯡꯁꯤꯡꯗꯁꯨ ꯑꯩꯅ ꯊꯝꯖꯅꯤꯡꯕꯁꯦ, ꯉꯁꯥꯏꯒꯤ ꯑꯩꯈꯣꯏꯅ ꯄꯥꯝꯃꯤꯕ ꯒꯣꯜ ꯅꯠꯇ꯭ꯔꯒ ꯑꯩꯒꯤ ꯑꯦꯝꯁꯦ, ꯁꯤ ꯍꯥꯟꯅ ꯀ꯭ꯂꯤꯌꯥꯔ ꯑꯣꯏꯕꯤꯌꯨ꯫ ꯑꯣꯏꯗ꯭ꯔꯒꯁꯨ ꯉꯁꯥꯏꯒꯤ ꯃꯇꯝꯅꯕꯨꯗꯤ ꯄꯨꯔꯛꯀꯅꯤ, ꯑꯗꯨꯕꯨ ꯑꯩꯅ ꯁꯤ ꯑꯣꯏꯅꯤꯡꯉꯤ, ꯑꯩꯅ ꯐꯨꯠꯕꯣꯂꯔ ꯑꯣꯏꯅꯤꯡꯉꯤ, ꯅꯠꯇ꯭ꯔꯒ ꯑꯩꯅ IAS officer ꯑꯣꯏꯅꯤꯡꯉꯤ, IPS ꯑꯣꯏꯅꯤꯡꯉꯤ, ꯅꯠꯇ꯭ꯔꯒ ꯑꯩꯅ ꯑꯦꯅꯤ ꯎꯀꯤꯜ ꯑꯣꯏꯅꯤꯡꯉꯤ ꯍꯥꯏꯔꯒꯁꯨꯅꯦ, ꯏꯁꯥꯅ ꯑꯦꯝꯗꯨꯃ ꯀ꯭ꯂꯤꯌꯥꯔ ꯇꯧꯕꯤꯌꯨ꯫ ꯑꯗꯨꯒꯤ ꯃꯇꯨꯡꯗ ꯑꯩꯈꯣꯏ ꯀꯃꯤꯠꯃꯦꯟ ꯑꯃ ꯊꯝꯕꯤꯔꯀꯥꯟꯗ ꯑꯩ ꯍꯣꯠꯅꯔꯒꯦ ꯍꯥꯏꯕ ꯈꯜꯂꯛꯑ ꯃꯇꯨꯡꯗ, ꯉꯁꯥꯏꯒꯤ ꯍꯥꯔꯗ ꯋꯥꯔꯛꯇꯣ ꯂꯥꯛꯇ꯭ꯔꯤꯉꯩꯗ ꯔꯥꯏꯠ ꯑꯦꯄ꯭ꯔꯣꯆ ꯑꯃ, ꯉꯁꯥꯏꯒꯤ ꯐꯨꯠꯕꯣꯂꯔ ꯑꯣꯏꯒꯦ ꯍꯥꯏ ꯇꯥꯔꯗꯤ ꯑꯩꯅ ꯀꯣꯆꯤꯡ, ꯃꯐꯝ ꯆꯥꯕꯗ ꯀꯣꯆꯤꯡ ꯇꯧꯕ, ꯅꯠꯇ꯭ꯔꯒ ꯑꯩꯅ ꯀꯃꯥꯏꯅ ꯁꯥꯟꯅꯒꯅꯤ, ꯅꯠꯇ꯭ꯔꯒ ꯑꯦꯛꯖꯥꯝ, ꯉꯁꯥꯏꯒꯤ ꯑꯩꯅ ꯗꯣꯛꯇꯔ ꯑꯣꯏꯒꯦ ꯍꯥꯏ ꯇꯥꯔꯒꯁꯨ ꯑꯩꯅ ꯀꯔꯤ ꯁꯕꯖꯦꯛ ꯄꯥꯔꯒ, ꯀꯔꯤ ꯃꯐꯝꯗ ꯀꯣꯆꯤꯡ ꯇꯧꯔꯒ, ꯅꯠꯇ꯭ꯔꯒ ꯀꯔꯝꯕ ꯃꯑꯣꯡꯗ ꯑꯦꯛꯖꯥꯝꯁꯤꯒꯤ ꯄ꯭ꯔꯤꯄꯦꯔꯦꯁꯟ ꯇꯧꯅꯤ ꯍꯥꯏꯕꯒꯤ ꯑꯦꯄ꯭ꯔꯣꯆꯇꯨꯃ, ꯔꯥꯏꯠ ꯑꯦꯄ꯭ꯔꯣꯆꯇꯨꯃ ꯂꯩꯔꯕ ꯃꯇꯨꯡꯗ ꯍꯥꯔꯗ ꯋꯥꯔꯛꯁꯦ ꯁꯤꯗ ꯂꯥꯛꯀꯗꯣꯏꯅꯦꯕ꯫ ꯍꯥꯔꯗ ꯋꯥꯔꯛ ꯂꯥꯛꯑ ꯃꯇꯨꯡꯗ ꯉꯁꯥꯏꯒꯤ ꯍꯥꯔꯗ ꯋꯥꯔꯛ ꯍꯥꯏꯔꯒ ꯑꯩꯅ ꯍꯦꯛꯇ ꯉꯁꯤ ꯀꯩꯅꯣ ꯇꯧꯔꯒ ꯍꯣꯠꯅꯅꯤꯡꯉꯦ ꯍꯥꯏꯔꯒ ꯉꯁꯤ ꯍꯦꯛꯇ ꯃꯌꯥꯝ ꯍꯣꯠꯅꯔꯒ ꯀꯩꯅꯣ ꯇꯧꯕꯗꯨ ꯅꯠꯇꯕ, ꯀꯟꯁꯤꯁꯇꯦꯟꯁꯤ ꯑꯃ, ꯆꯥꯡ ꯅꯥꯏꯅ ꯍꯣꯠꯅꯕ ꯑꯃ ꯆꯪꯉꯦ ꯑꯩꯒꯤ ꯒꯣꯜꯗꯨꯃ ꯑꯦꯆꯤꯞ ꯇꯧꯗ꯭ꯔꯤ ꯐꯥꯎꯕ꯫ ꯁꯤꯁꯤꯃ ꯊꯝꯖꯅꯤꯡꯉꯦ꯫ ꯑꯗꯨꯒꯤ ꯃꯇꯨꯡꯗ ꯃꯣꯇꯤꯚꯦꯁꯟ꯫ ꯃꯣꯇꯤꯚꯦꯁꯟꯁꯦ ꯑꯩ ꯏꯁꯥꯅ ꯄꯨꯛꯅꯤꯡ ꯊꯧꯒꯠꯆꯕ ꯅꯠꯇ꯭ꯔꯒ ꯑꯩꯒꯤ ꯁꯔꯥꯎꯟꯗꯤꯡ, ꯑꯩꯒꯤ ꯏꯃꯥ ꯏꯄꯥ, ꯑꯩꯒꯤ ꯑꯣꯖꯥꯁꯤꯡ, ꯑꯩꯒꯤ ꯃꯔꯨꯞ ꯃꯄꯥꯡꯁꯤꯡ ꯅꯠꯇꯅ ꯂꯣꯏꯅ ꯇꯤꯟꯅꯔꯤꯕ ꯃꯌꯥꯝꯁꯤꯗꯒꯤ ꯃꯣꯇꯤꯚꯦꯁꯟꯁꯨ ꯌꯥꯝ ꯆꯪꯉꯦꯕ꯫ ꯅꯠꯇ꯭ꯔꯒꯗꯤ ꯑꯩꯈꯣꯏꯅ ꯍꯣꯠꯅꯕ ꯃꯇꯝꯗ ꯀꯔꯤꯒꯨꯝꯕ ꯀꯥꯟꯗ ꯑꯦꯛꯖꯥꯝꯁꯦ ꯑꯍꯥꯟꯕ ꯑꯦꯇꯦꯝꯗ ꯀ꯭ꯂꯤꯌꯥꯔ ꯇꯧ ꯉꯝꯗ꯭ꯔꯦ ꯍꯥꯏꯔꯒꯁꯨ ꯅꯤꯡꯍꯟꯅꯕ ꯐꯥꯎꯔꯛꯑꯦ꯫ ꯑꯩ ꯇꯣꯛꯑꯒꯦꯗ, ꯑꯇꯣꯞꯄ ꯑꯃ ꯂꯥꯏꯟ ꯑꯃ ꯆꯠꯂꯒꯦꯗ ꯀꯥꯏꯅ ꯈꯜꯂꯛꯄ ꯁꯝꯇꯥꯏꯝꯁ, ꯅꯠꯇ꯭ꯔꯒ ꯑꯩ ꯆꯍꯤ ꯌꯥꯔꯛꯇ꯭ꯔꯦ, ꯑꯗꯒꯤ ꯑꯁꯨꯝꯕꯒꯤ ꯇꯦꯟꯁꯟ ꯃꯌꯥꯝ ꯂꯩꯔꯛꯄꯀꯣ꯫ ꯑꯁꯤꯁꯦ ꯃꯣꯇꯤꯚꯦꯁꯟ ꯑꯃ ꯌꯥꯝ ꯆꯪꯉꯦ꯫ ꯃꯣꯇꯤꯚꯦꯁꯟꯁꯤꯃ ꯂꯣꯏꯅꯅ ꯍꯣꯠꯅꯔꯒꯗꯤ ꯑꯗꯨꯝ ꯁꯣꯏꯗꯅ ꯃꯥꯏ ꯄꯥꯛꯀꯅꯤ ꯍꯥꯏꯅ ꯈꯟꯖꯩ꯫ ꯑꯗꯨꯒ ꯑꯩꯅ ꯑꯉꯥꯡꯁꯤꯡꯗ ꯍꯥꯏꯖꯅꯤꯡꯕꯗꯤ, ꯉꯁꯤꯒꯤ ꯑꯦꯋꯥꯔꯗꯁꯤꯅ ꯁ꯭ꯇꯦꯄꯤꯡ ꯁ꯭ꯇꯣꯟ ꯑꯃ ꯑꯣꯏꯔꯒ ꯃꯊꯪ ꯆꯍꯤꯒꯤ ꯂꯥꯛꯄ ꯑꯦꯋꯥꯔꯗꯇꯁꯨ ꯉꯁꯥꯏꯒꯤ ꯉꯁꯤ 10 ꯄꯥꯁ ꯇꯧꯕ ꯑꯉꯥꯡꯁꯤꯡ, ꯑꯗꯒꯤ 10 ꯊꯥꯒꯗꯧꯕ ꯑꯉꯥꯡꯁꯤꯡꯅ ꯍꯟꯗꯛ 33 ꯁ꯭ꯇꯨꯗꯦꯟꯠꯁꯅ ꯐꯪꯒꯗꯧꯔꯤꯕ ꯉꯁꯤꯒꯤ ꯑꯦꯋꯥꯔꯗꯁꯦ ꯃꯊꯪꯗꯤ ꯍꯦꯟꯅ 50 ꯐꯪꯅ, 60 ꯐꯪꯅ, 100 ꯌꯧꯅ ꯐꯪꯕ, ꯑꯗꯨꯃꯥꯏꯅ ꯐꯪꯕ ꯉꯝꯅꯕ ꯍꯣꯠꯅꯁꯤ꯫ ꯂꯣꯏꯅꯅ ꯉꯁꯤ 10 ꯄꯥꯁ ꯇꯧꯔꯤꯕ ꯑꯉꯥꯡꯁꯤꯡꯁꯤꯅ ꯀ꯭ꯂꯥꯁ 12 ꯄꯥꯁ ꯇꯧꯔꯛꯄ ꯃꯇꯝ, ꯑꯗꯒꯤ ꯃꯣꯏꯅ ꯒ꯭ꯔꯦꯖꯨꯑꯦꯁꯟ ꯂꯣꯏꯔꯛꯄ ꯃꯇꯝꯗ ꯍꯦꯟꯅ ꯑꯦꯋꯥꯔꯗꯁꯦ ꯑꯗꯨꯝ ꯆꯍꯤ ꯈꯨꯗꯤꯡꯒꯤ ꯂꯦꯞꯇꯅ ꯑꯗꯨꯝ ꯂꯧꯅꯕ ꯍꯣꯠꯅꯁꯤ꯫ ꯑꯗꯨꯒ ꯑꯦꯋꯥꯔꯗꯁꯤꯃ ꯐꯪꯉꯦ ꯍꯥꯏꯅ ꯑꯩꯅ ꯍꯣꯠꯅꯕ ꯂꯦꯞꯄ ꯅꯠꯇꯕ, ꯑꯩꯈꯣꯏꯗꯤ ꯑꯦꯋꯥꯔꯗ ꯐꯪꯉꯕꯅꯦ ꯍꯥꯏꯅ ꯉꯁꯥꯏ ꯑꯣꯖꯥꯁꯤꯡꯅꯁꯨ ꯇꯥꯛꯄꯤꯕꯗꯣ, ꯑꯗꯨ ꯅꯠꯇꯕ, ꯍꯦꯟꯅ ꯍꯦꯟꯅ ꯍꯣꯠꯅꯅꯕ ꯉꯁꯤꯒꯤꯁꯤꯅ ꯃꯣꯇꯤꯚꯦꯁꯟ ꯑꯃ ꯑꯣꯏꯔꯒ ꯃꯇꯨꯡ ꯇꯥꯔꯛꯄꯗ ꯑꯆꯧꯕ ꯉꯁꯥꯏꯒꯤ ꯖꯤꯔꯤꯕꯥꯝ ꯂꯝꯗꯝ ꯑꯁꯤꯒꯤ ꯅꯠꯇ꯭ꯔꯒ ꯂꯣꯏꯅꯅ ꯑꯩꯈꯣꯏꯒꯤ ꯃꯅꯤꯄꯨꯔꯒꯤ, ꯏꯟꯗꯤꯌꯥꯒꯤ ꯑꯆꯧꯕ ꯃꯥꯏ ꯄꯨꯔꯛꯄ ꯁꯥꯇ꯭ꯔꯁꯤꯡ ꯑꯣꯏꯕꯤꯌꯨ ꯍꯥꯏꯔꯒ ꯊꯝꯖꯒꯦ꯫ ꯑꯗꯨꯒ ꯂꯣꯏꯁꯤꯜꯂꯛꯄꯗ ꯑꯩꯅ ꯉꯁꯤꯒꯤ ꯁꯤꯟꯕꯤ ꯂꯥꯡꯕꯤꯔꯤꯕ ꯉꯁꯥꯏꯒꯤ ꯃꯩꯇꯩ ꯅꯍꯥ ꯀ꯭ꯂꯕ, ꯅꯤꯡꯊꯦꯝꯕꯥꯝ ꯖꯤꯔꯤꯕꯥꯝ ꯑꯃꯁꯨꯡ ꯉꯁꯤꯒꯤ ꯁ꯭ꯄꯣꯟꯁꯔ ꯇꯧꯕꯤꯔꯤꯕ ꯁꯩꯉꯥꯄꯝꯒꯤ ꯏꯃꯨꯡꯕꯨꯁꯨ ꯆꯍꯤ ꯈꯨꯗꯤꯡꯒꯤ ꯂꯦꯞꯄ ꯅꯥꯏꯗꯅ ꯑꯁꯤꯒꯨꯝꯕ ꯃꯦꯔꯤꯇꯣꯔꯤꯌꯁ ꯑꯦꯋꯥꯔꯗ ꯌꯦꯟꯊꯣꯛꯄꯒꯤ ꯊꯧꯔꯝ ꯑꯁꯤ ꯃꯥꯏ ꯄꯥꯛꯅ ꯄꯥꯡꯊꯣꯛꯄ ꯉꯝꯕꯤꯌꯨ ꯍꯥꯏꯔꯒ ꯂꯣꯏꯁꯤꯟꯖꯒꯦ꯫ Thank you.